ꯍꯧꯖꯤꯛ ꯑꯦꯡꯒꯜ ꯈꯨꯗꯤꯡꯃꯛꯇꯒꯤ ꯇꯧꯔꯝꯂꯤꯕ, ꯊꯣꯛꯂꯝꯂꯤꯕ, ꯆꯪꯂꯛꯂꯝꯂꯤꯕ ꯃꯈꯣꯏꯒꯤ ꯈꯣꯡꯖꯪ ꯑꯗꯣ ꯀꯔꯤꯒꯨꯝꯕ ꯃꯣꯍꯃꯗ ꯍꯁꯟꯁꯤ ꯌꯥꯗꯕ, ꯂꯥꯜꯂꯕ, ꯑꯦꯟꯇꯤ ꯁꯣꯁꯤꯌꯦꯜ ꯑꯣꯏꯕ ꯊꯕꯛ ꯇꯧꯔꯝꯃꯤ ꯍꯥꯏꯕ ꯇꯥꯔꯒꯗꯤ, ꯃꯗꯨ ꯆꯨꯝꯊꯣꯛꯅꯅꯕꯒꯤ ꯆꯪꯂꯛꯄ ꯑꯣꯏꯔꯝꯕ ꯇꯥꯔꯒꯗꯤ, ꯂꯩꯔꯤꯕ ꯑꯣꯅꯔꯦꯕꯜ ꯑꯩꯈꯣꯏꯒꯤ MLAꯗ, ꯑꯦꯛꯁ MLAꯗ, ꯅꯠꯇ꯭ꯔꯒ ꯑꯩꯈꯣꯏꯒꯤ ꯂꯩꯔꯤꯕ ꯏꯃꯥꯝꯁꯤꯡꯗ, ꯑꯂꯥ ꯑꯗꯥꯗ ꯗ ꯍꯥꯏꯗꯕ ꯌꯥꯡꯅ ꯆꯠꯂꯁꯨ ꯃꯌꯥꯝ ꯃꯌꯤꯠꯀꯤ ꯃꯃꯥꯡꯗ ꯆꯠꯄ ꯑꯐꯕ ꯑꯣꯏꯗꯦ, ꯃꯌꯤꯠꯀꯤ ꯃꯇꯨꯡꯗ ꯆꯠꯀꯗꯕꯅꯤ꯫ ꯉꯥꯏꯍꯥꯛꯇꯪ ꯁꯕꯔ ꯇꯧꯁꯤ, ꯃꯌꯤꯠ ꯃꯥꯡ ꯊꯥꯍꯟꯁꯤ꯫ ꯑꯦꯝꯕꯨꯂꯦꯟꯁꯇ ꯍꯥꯞꯄꯒꯤ ꯗꯔꯀꯥꯔ ꯑꯣꯏꯔꯤꯕ ꯃꯌꯤꯠ ꯑꯗꯨꯅ ꯍꯥꯞꯆꯈ꯭ꯔꯁꯅꯨ꯫ ꯉꯥꯏꯍꯥꯛꯇꯪ ꯑꯩꯈꯣꯏ ꯁꯕꯔ ꯑꯣꯐ ꯇꯍꯝꯃꯨꯜꯗ꯫ ꯑꯁꯂꯥꯃꯨ ꯑꯂꯥꯏꯀꯨꯝ ꯁꯥꯕ꯫ ꯗꯥꯎꯗ ꯍꯥꯏꯕ ꯅꯠꯇ꯭ꯔꯣ, ꯁꯉꯥꯏꯐꯝꯒꯤ ꯆꯨꯝꯃꯕ ꯑꯗꯣ? ꯄꯨꯕꯤꯔꯣ, ꯄꯨꯕꯤꯔꯣ꯫ ꯑꯗꯣ ꯃꯃꯥꯡꯒꯤ ꯃꯤꯗꯨ ꯈꯤꯇꯪ ꯍꯟꯗꯣꯛ꯫ ꯀꯥꯏꯕ ꯊꯣꯛꯈꯤꯕꯗꯣ ꯀꯩꯅꯣ ꯇꯧꯅꯅꯕ꯫ ꯂꯝꯕꯦꯟ ꯐꯥꯁꯤ, ꯂꯝꯕꯦꯟ ꯄꯤꯁꯤ꯫ ꯁꯤꯔꯥꯖ꯫